ꯗꯣꯛꯇꯔ, ꯑꯩꯈꯣꯏ ꯗꯣꯛꯇꯔ, ꯑꯩꯈꯣꯏꯒꯤ ꯅꯔꯁ ꯗꯣꯛꯇꯔ ꯍꯥꯏꯕꯁꯦ ꯑꯩꯈꯣꯏꯒꯤꯗꯤ ꯃꯌꯥꯝꯅ ꯁꯨꯝ ꯃꯌꯥꯝ ꯑꯩꯈꯣꯏ ꯍꯥꯏꯅꯔꯤꯕꯗꯨꯅꯤ, ꯃꯤꯠ ꯎꯕ ꯏꯁꯣꯔꯅꯤ ꯍꯥꯏꯅ꯫ ꯏꯁꯣꯔꯅꯤꯅ ꯃꯥꯅ ꯑꯩꯈꯣꯏꯒꯤ ꯀꯟꯕꯗꯤ ꯉꯝꯕ ꯅꯠꯇꯦ꯫ ꯃꯥꯒꯤ ꯄꯨꯟꯁꯤꯒꯤ ꯃꯥꯒꯤ ꯂꯥꯏꯐ ꯂꯣꯡꯖꯤꯕꯤꯇꯤ ꯂꯣꯏꯗꯅ ꯁꯤꯌꯨ ꯍꯥꯏꯕꯗꯨꯅꯤꯀꯣ꯫ ꯑꯗꯨ ꯅꯠꯇ꯭ꯔꯒꯁꯨ ꯑꯅꯥ ꯂꯥꯏꯌꯦꯡ ꯃꯇꯝ ꯆꯥꯗꯅ ꯑꯩꯈꯣꯏꯒꯤ ꯁꯤꯒꯗꯕꯗꯣ, ꯃꯥꯒꯤ ꯄꯨꯟꯁꯤ ꯆꯤꯡꯖꯦꯜ ꯂꯩꯔꯤꯕ ꯃꯇꯝꯗ ꯃꯌꯥꯝ ꯄꯨꯝꯅꯃꯛꯇꯗꯤ ꯃꯣꯏꯅ ꯗꯥꯛꯇꯔ ꯂꯥꯏꯌꯦꯡꯗꯅ ꯑꯩꯈꯣꯏꯒꯤ ꯀꯟꯕꯒꯤ ꯑꯆꯧ ꯑꯆꯧꯕ ꯃꯤꯠ ꯎꯕ ꯏꯁꯣꯔꯅꯤꯅ ꯍꯥꯏꯔꯤꯅꯦꯕ꯫ ꯑꯩꯈꯣꯏꯒꯤ ꯅꯔꯁꯀꯤ ꯑꯣꯏꯔꯕ ꯃꯣꯜꯂꯕ ꯈꯨꯠꯁꯥ ꯀꯥꯏꯅꯒ ꯃꯣꯏꯅ ꯊꯦꯡꯕꯗꯣ꯫ ꯑꯗꯨ ꯂꯩꯔꯤꯅꯤꯀꯣ꯫ ꯑꯗꯨꯅ ꯍꯥꯏꯔꯤꯕꯗꯤ ꯔꯤꯖꯅꯦꯜ ꯃꯦꯗꯤꯀꯦꯜ ꯏꯟꯁꯇꯤꯇ꯭ꯌꯨꯠ ꯑꯣꯐ ꯑꯩꯈꯣꯏꯒꯤ ꯃꯦꯗꯤꯀꯦꯜ ꯁꯥꯏꯟꯁꯦꯁ ꯑꯣꯏꯕ ꯑꯩꯈꯣꯏꯒꯤ ꯔꯤꯝꯁ ꯍꯥꯏꯕꯁꯦ ꯑꯋꯥꯡꯄꯣꯛ ꯂꯝꯒꯤ ꯑꯣꯏꯔꯒꯗꯤ ꯑꯆꯧꯕ ꯑꯩꯈꯣꯏꯒꯤ ꯃꯦꯗꯤꯀꯦꯜ ꯏꯟꯁꯇꯤꯇ꯭ꯌꯨꯠ ꯑꯃ ꯑꯣꯏꯅ ꯑꯩꯈꯣꯏ ꯑꯅꯥ ꯂꯥꯏꯌꯦꯡꯗꯗꯤ ꯌꯥꯝꯅ ꯑꯩꯈꯣꯏꯒꯤ ꯁꯤ ꯆꯥꯎꯊꯣꯛꯆꯅꯤꯡꯉꯥꯏ ꯑꯣꯏꯔꯤꯅꯦꯕ꯫ ꯍꯟꯗꯛꯇ ꯔꯤꯝꯁꯀꯤ ꯑꯩ, ꯀꯩꯅꯣ, 51 ꯁꯨꯕ ꯃꯄꯣꯛ ꯅꯨꯃꯤꯠ ꯍꯥꯏꯒꯗ꯭ꯔꯥ, ꯑꯩ ꯁꯕꯖꯦꯛ ꯇꯨ ꯀꯔꯦꯛꯁꯟ ꯍꯥꯏꯅ ꯀꯥꯎꯕ ꯑꯣꯏꯔꯒꯁꯨꯀꯣ, ꯑꯗꯨ ꯃꯇꯝꯗꯨꯗ ꯃꯅꯤꯄꯨꯔꯒꯤ ꯒꯕꯔꯅꯔ ꯃꯁꯥꯃꯛ ꯌꯥꯎꯅ ꯌꯥꯎꯔꯤꯕꯅꯤ꯫ ꯑꯗꯨꯅ ꯔꯤꯝꯁꯀꯤ ꯂꯧꯔꯤꯕ ꯊꯧꯗꯥꯡ, ꯃꯥꯒꯤ ꯑꯦꯆꯤꯞꯃꯦꯟ, ꯃꯥꯅ ꯇꯧꯈꯤꯕ, ꯇꯧꯔꯛꯈꯤꯕ ꯊꯧꯗꯥꯡ ꯃꯌꯥꯝ ꯄꯨꯝꯅꯃꯛ ꯑꯁꯦ ꯑꯁ ꯐꯖꯅ ꯇ꯭ꯔꯥꯟꯁꯄꯦꯔꯦꯟꯠ ꯑꯣꯏꯅ ꯑꯃꯨꯛ ꯄꯨꯊꯣꯛꯈꯤꯕꯅꯦꯕ꯫ ꯔꯤꯝꯁꯅ ꯂꯧꯔꯛꯈꯤꯕ ꯊꯧꯗꯥꯡ, ꯑꯗꯩ ꯃꯣꯏꯒꯤ ꯔꯤꯝꯁꯇꯒꯤ ꯄꯨꯊꯣꯛꯈꯤꯕ ꯃꯌꯥꯝ, ꯑꯗꯩ ꯇꯧꯔꯤꯕ ꯃꯌꯥꯝ ꯂꯣꯏꯅ ꯂꯩꯈꯤꯅꯦꯕ꯫ ꯑꯗꯣ ꯅꯨꯃꯤꯠꯇꯨꯗ ꯃꯣꯏꯅ ꯐꯣꯡꯗꯣꯛꯄ ꯃꯇꯝꯗꯗꯤ ꯑꯩꯈꯣꯏ ꯅ꯭ꯌꯨꯁꯄꯦꯄꯔꯁꯤꯡꯗ ꯐꯖꯅ ꯄ꯭ꯔꯤꯟꯠ ꯏꯂꯦꯛꯇ꯭ꯔꯣꯅꯤꯛ ꯃꯦꯗꯤꯌꯥꯗ ꯍꯥꯞꯇꯅ ꯑꯩꯈꯣꯏꯒꯤ ꯁꯨꯃꯥꯏꯅ ꯂꯧꯏ ꯈꯣꯠꯂꯤ ꯍꯥꯏꯁꯦ ꯈꯪꯉꯤ꯫ ꯑꯩꯈꯣꯏꯁꯨ ꯆꯥꯎꯊꯣꯛꯆꯕ ꯑꯃ ꯄꯣꯛꯑꯦꯕ꯫ ꯑꯗꯨꯕꯨ ꯍꯧꯖꯤꯛ ꯆꯍꯤ ꯈꯔ ꯑꯁꯤꯗ ꯑꯩꯈꯣꯏꯒꯤ ꯂꯥꯛꯏꯕꯗꯤ ꯀꯔꯤꯅꯣ ꯍꯥꯏꯕꯗꯤ ꯑꯩ ꯑꯉꯥꯡ ꯎꯅꯒꯗꯧꯔꯦ, ꯑꯩ ꯑꯗꯨ ꯁꯣꯛꯑꯦ, ꯄꯜꯂꯦ, ꯈꯣꯠꯂꯦ ꯍꯥꯏꯕꯗꯤ ꯍꯣꯁꯄꯤꯇꯥꯜ ꯍꯥꯏꯕꯗꯤ ꯑꯩꯈꯣꯏꯒꯤ ꯄꯨꯈꯠꯂꯒ ꯑꯅꯥ ꯂꯥꯏꯌꯦꯡꯐꯝꯅꯤ꯫ ꯍꯣꯁꯄꯤꯇꯥꯜꯕꯨ ꯌꯧꯔꯒꯗꯤ ꯑꯩꯈꯣꯏꯒꯤ ꯍꯤꯡꯒꯅꯤ ꯍꯥꯏꯅ ꯈꯟꯖꯔꯤꯅꯤ꯫ ꯑꯗꯨꯕꯨ ꯃꯥꯒꯤ ꯂꯥꯏꯔꯤꯛꯀꯤ ꯇꯝꯕ ꯑꯣꯏꯔꯒꯅ ꯏꯁꯣꯔꯒꯤ ꯑꯃꯅꯤꯀꯣ꯫ ꯑꯗꯨ ꯍꯥꯏꯅ ꯑꯅꯥꯕ ꯑꯃ ꯂꯩꯕ ꯇꯥꯔꯒꯗꯤ ꯃꯥꯒꯤ ꯃꯦꯗꯤꯀꯦꯜ ꯇ꯭ꯔꯤꯠꯃꯦꯟꯗꯨ ꯃꯔꯤ ꯂꯩꯅꯕ ꯗꯣꯛꯇꯔ, ꯃꯥꯒꯤ ꯃꯌꯥꯝ ꯄꯨꯝꯅꯃꯛꯁꯤꯅ, ꯅꯔꯁ ꯀꯩ ꯃꯌꯥꯝ ꯄꯨꯝꯅꯃꯛꯁꯤꯅ ꯐꯖꯅ ꯑꯩꯈꯣꯏꯒꯤ ꯌꯦꯡꯕꯤꯕꯒꯤ ꯑꯃ ꯆꯪꯉꯦꯕ꯫ ꯑꯗꯨꯅ ꯀꯃꯥꯏꯅ ꯌꯦꯡꯕꯤ ꯍꯥꯏꯕꯗꯤ ꯍꯣꯁꯄꯤꯇꯥꯜꯒꯤ ꯑꯅꯥꯕ ꯄꯨꯈꯠꯂꯛꯏꯕ ꯋꯥꯔꯗꯇ ꯃꯣꯏꯒꯤ ꯄꯥꯟꯅꯔꯤꯕ ꯐꯝꯁꯦꯟꯅꯔꯤꯕ ꯏꯃꯨꯡꯗꯨꯅ ꯈꯪꯉꯦꯕ꯫ ꯏꯃꯨꯡꯗꯨꯅ ꯑꯩꯒꯤ ꯏꯃꯥꯁꯦ ꯁꯨꯃꯥꯏꯅ ꯅꯥꯕꯅꯤ, ꯏꯄꯥꯁꯦ ꯁꯨꯃꯥꯏꯅ ꯑꯣꯗꯅ ꯈꯣꯠ ꯇꯧꯔꯦ, ꯑꯣꯔꯦ ꯍꯥꯏꯔꯒ ꯗꯥꯛꯇꯔ ꯆꯪꯉꯒ ꯍꯥꯏꯔꯨ, ꯑꯗꯨ ꯌꯦꯡꯕꯤꯌꯨ ꯍꯥꯏꯔꯨꯕꯗ ꯃꯇꯝ ꯆꯥꯅ ꯂꯥꯛꯄꯤꯗ꯭ꯔꯕ, ꯍꯦꯟꯅ ꯑꯣꯁꯤꯜꯂꯕ, ꯑꯃꯨꯛꯁꯨ ꯍꯥꯏꯔꯨꯔꯕ, ꯀꯩ ꯇꯧꯔꯣꯏꯅ ꯍꯥꯏꯔ ꯂꯩꯔꯕ꯫ ꯑꯗꯩ ꯑꯗꯨꯒꯤ ꯃꯇꯥꯡꯗ ꯑꯗꯨ ꯀꯣꯟꯅ ꯁꯤ ꯇꯥꯔꯒꯗꯤ, ꯑꯣ, ꯑꯩꯒꯤ ꯏꯃꯥꯁꯦ, ꯑꯩꯒꯤ ꯏꯄꯥꯁꯤꯒꯤ ꯇꯧꯕꯁꯦ ꯃꯇꯥꯡ ꯆꯥꯅ ꯌꯦꯡꯕꯤꯔꯝꯕ ꯇꯧꯕ ꯑꯣꯏꯔꯒꯗꯤ ꯑꯩ ꯁꯤꯔꯣꯏꯀꯣ꯫ ꯃꯁꯤ ꯅꯣꯏꯅ ꯅꯣꯏꯒꯤ ꯄ꯭ꯔꯣꯐꯦꯁꯟ ꯃꯁꯛ ꯈꯪꯗꯕꯗꯒꯤ ꯁꯤꯕꯅꯤ ꯍꯥꯏꯔꯒ ꯗꯥꯛꯇꯔ ꯃꯔꯤ ꯂꯩꯅꯕꯗ ꯋꯥꯔꯧꯕ ꯑꯃ ꯂꯥꯛꯑꯦꯕꯀꯣ꯫ ꯃꯗꯨꯗꯤ ꯑꯩ ꯍꯥꯏꯁꯤꯅꯤ, ꯐꯝꯖꯦꯟꯅꯔꯤꯕ ꯏꯃꯨꯡ ꯃꯅꯨꯡꯒꯤ ꯃꯤꯑꯣꯏꯁꯤꯡ ꯉꯥꯛꯇꯅ ꯑꯩꯈꯣꯏ ꯈꯪꯒꯅꯦꯕ꯫ ꯍꯧꯖꯤꯛꯁꯤ ꯂꯣꯏꯅꯃꯛ ꯑꯩꯈꯣꯏꯒꯤꯀꯣ, ꯀꯥ ꯈꯨꯗꯤꯡꯒꯤ ꯑꯩꯈꯣꯏꯒꯤ ꯀꯩꯅꯣꯒꯤ, ꯑꯩꯈꯣꯏꯒꯤ ꯀꯩꯅꯣꯅ ꯃꯣꯏꯒꯤ CCTV ꯀꯦꯃꯦꯔꯥꯒ ꯄꯥꯟꯗꯅ ꯀꯥꯏ ꯆꯠꯂꯤ ꯈꯣꯠꯂꯤ ꯀꯥꯏꯅ ꯂꯣꯏ ꯊꯦꯡꯅꯔꯕ ꯃꯐꯝ ꯑꯃꯅꯦꯕ꯫ ꯐꯨꯇꯦꯖ ꯀꯩꯀꯩ ꯂꯩꯔꯕ ꯉꯥꯛꯇꯅꯦꯕ꯫ ꯑꯗꯨꯅ ꯅꯨꯄꯤ ꯉꯔꯥꯡ ꯅꯨꯡꯉꯥꯏꯇꯦ, ꯏꯆꯥꯅꯨꯄꯤꯀꯣ, ꯃꯥꯅ ꯗꯥꯛꯇꯔꯗ ꯑꯉꯥꯡ ꯎꯅꯕ ꯍꯥꯏꯕꯁꯤ ꯂꯣꯏꯔꯦ꯫ ꯃꯤꯑꯣꯏ ꯃꯃꯥꯒꯤꯗꯤ ꯈ꯭ꯋꯥꯏꯗꯒꯤ ꯅꯨꯡꯉꯥꯏꯕ ꯑꯃꯁꯨꯡ ꯈ꯭ꯋꯥꯏꯗꯒꯤ ꯂꯥꯏꯕꯛ ꯊꯤꯕ ꯅꯨꯃꯤꯠꯅꯤ ꯍꯥꯏꯅꯔꯤꯅꯦꯕ꯫ ꯃꯆꯥ ꯇꯥꯏꯕꯪꯄꯥꯟ ꯐꯥꯎꯗꯣꯏꯅꯤ꯫ ꯑꯗꯨ ꯎꯅꯕ ꯃꯇꯝꯗꯨꯗ ꯃꯇꯝ ꯆꯥꯅ ꯌꯦꯡꯕꯤꯌꯨ, ꯃꯇꯝ ꯆꯥꯅ ꯍꯥꯏꯕꯤꯌꯨ, ꯈꯣꯠꯂꯨ, ꯇꯧꯕꯤꯌꯨ ꯍꯥꯏꯅ ꯍꯥꯏꯕ ꯃꯇꯝꯗ ꯇꯥꯕꯤꯗꯕꯗꯒꯤ ꯃꯣꯏꯅ ꯑꯩꯈꯣꯏ ꯂꯩꯈꯤꯗꯕꯅꯤ ꯍꯥꯏ꯫ ꯑꯗꯣ ꯃꯁꯥꯒꯤ ꯑꯣꯏꯅ ꯁꯤꯈꯤꯕ ꯑꯣꯏꯔꯨ ꯇꯥꯔꯒꯗꯤ, ꯁꯤ ꯇꯧꯏ ꯍꯥꯏꯔꯒꯗꯤ ꯀꯩꯁꯨ ꯑꯩꯈꯣꯏꯒꯤ ꯃꯌꯥꯝ ꯍꯧꯗꯅ ꯑꯩꯈꯣꯏꯒꯤ ꯄ꯭ꯂꯦꯀꯥꯔꯗ ꯄꯥꯏꯗꯅ ꯄꯦꯟꯗꯕꯒꯤ ꯈꯣꯜꯂꯥꯎ ꯂꯥꯎꯔꯣꯏꯅꯦ꯫ ꯃꯁꯥ ꯗꯥꯛꯇꯔꯁꯨ ꯐꯖꯅ ꯍꯣꯠꯅꯕꯅꯦꯍꯦ, ꯑꯗꯨ ꯃꯥꯒꯤ ꯄꯨꯟꯁꯤꯒꯤ ꯂꯣꯏꯅ ꯂꯩꯇꯕꯅꯤ ꯍꯥꯏꯔꯒꯗꯤ ꯑꯗꯨꯝ ꯇꯧꯔꯣꯏ ꯀ ꯍꯥꯏꯗꯦꯕ꯫ ꯍꯣꯁꯄꯤꯇꯥꯜꯗ ꯁꯤꯈꯤ ꯈꯨꯗꯤꯡꯃꯛꯄꯨ ꯑꯩꯈꯣꯏꯒꯤ ꯃꯌꯥꯝꯁꯤ ꯑꯩꯈꯣꯏꯒꯤ ꯄ꯭ꯔꯣꯇꯦꯁ ꯇꯧꯗꯅ, ꯂꯥꯎꯗꯅ, ꯊꯤꯟꯗꯅ ꯇꯧꯕ꯭ꯔꯕ? ꯀꯩ ꯇꯧꯗꯦꯗ꯫ ꯈꯔꯗꯅꯦꯕ꯫ ꯑꯗꯣ ꯍꯟꯗꯛꯇꯤ ꯔꯤꯝꯁ ꯍꯣꯁꯄꯤꯇꯥꯜꯁꯦ ꯑꯩꯈꯣꯏꯒꯤ ꯍꯟꯗꯛꯇꯤ ꯃꯈꯣꯡ ꯇꯦꯛꯄꯒꯤ ꯁꯣꯛꯄꯒꯤ ꯄꯨꯈꯠꯄꯗꯁꯨ ꯂꯩꯈꯤꯗ꯭ꯔꯦ ꯍꯥꯏꯌꯦ꯫ ꯑꯗꯨ ꯇꯧꯔꯦ ꯈꯣꯠꯂꯦ ꯍꯥꯏꯕ ꯃꯇꯝꯗ ꯑꯩꯈꯣꯏꯁꯨ ꯃꯦꯗꯤꯌꯥꯅꯤ, ꯑꯩꯈꯣꯏ ꯂꯧꯔ ꯄꯥꯎꯗꯣ ꯀꯅꯥꯅ ꯀꯩꯅꯣ ꯍꯥꯏꯅ ꯏ ꯔꯦꯀꯣꯔꯠ ꯇꯧꯔꯤꯕꯅꯤ꯫ ꯈꯤꯇꯪ ꯇꯣꯏꯅ ꯑꯩꯈꯣꯏ ꯇꯥꯁꯤꯜꯂꯛꯄ ꯑꯃ ꯌꯥꯎꯏ꯫ ꯑꯗꯨꯒ ꯑꯗꯨꯅ ꯁꯤꯅ ꯑꯩꯈꯣꯏꯒꯤ ꯗꯥꯛꯇꯔ ꯑꯃꯁꯨꯡ ꯄꯦꯁꯦꯟꯒ ꯂꯩꯅꯕ ꯃꯔꯤꯁꯦ ꯑꯩꯈꯣꯏꯒꯤ ꯂꯥꯞꯊꯣꯛꯅꯔꯛꯄꯒꯤ ꯃꯑꯣꯡ ꯑꯃ ꯂꯩ꯫ ꯑꯗꯨꯅ ꯃꯁꯤ ꯁꯣꯏꯔꯤꯕꯁꯦ ꯀꯃꯥꯏꯅ ꯁꯣꯏꯔꯤꯕꯅꯣ ꯍꯥꯏꯕꯁꯦ ꯃꯈꯣꯏ ꯊꯤꯖꯤꯟꯕꯤꯔꯀꯥꯟꯗꯀꯣ, ꯁꯤ ꯃꯇꯨꯡꯗ ꯑꯃꯨꯛ ꯍꯟꯅ ꯊꯣꯛꯇꯅꯕ ꯇꯧꯒꯗꯕꯅꯤ꯫ ꯑꯗꯨꯒ ꯀꯩꯅꯣ ꯃꯇꯝꯗꯁꯨ ꯑꯩꯈꯣꯏꯒꯤ ꯑꯩꯒꯤ ꯏꯃꯥ, ꯑꯗꯒꯤ ꯑꯩꯒꯤ ꯏꯄꯥ, ꯑꯩꯒꯤ ꯏꯆꯥ ꯅꯨꯡꯒ ꯂꯩꯈꯤꯗ꯭ꯔꯦ ꯗꯥꯛꯇꯔꯗ ꯍꯥꯏꯔꯕ ꯃꯇꯝꯗꯁꯨ ꯍꯣꯁꯄꯤꯇꯥꯜꯗ ꯇꯥꯏꯅꯗꯅ ꯃꯣꯞꯀꯣ, ꯁꯤꯒꯤ ꯁꯥꯒꯠꯇꯅ ꯈꯣꯠꯇꯅ ꯑꯩꯈꯣꯏꯒꯤ ꯊꯨꯒꯥꯏꯗꯅ ꯈꯣꯠꯀꯠꯇꯅ ꯇꯧꯅꯤ ꯍꯥꯏꯕꯁꯤꯁꯨ ꯇꯣꯛꯄꯤꯒꯗꯕꯅꯤ꯫ ꯂꯩꯕꯥꯛꯁꯦ ꯔꯨꯜꯁ ꯑꯣꯐ ꯆꯠꯄ ꯑꯥꯏꯟꯒꯤ ꯂꯩꯕꯥꯛꯅꯤ꯫ ꯑꯗꯨꯅ ꯑꯥꯏꯟꯒꯤ ꯊꯣꯡꯗ ꯆꯪꯉꯀꯥꯟꯗꯅꯦ, ꯃꯣꯏꯁꯨ ꯑꯥꯏꯟꯒꯤ ꯑꯣꯏꯅ ꯃꯣꯏꯁꯦ ꯆꯨꯝꯊꯣꯛꯅꯕ ꯍꯣꯠꯅꯒꯗꯕꯅꯤ꯫ ꯑꯗꯨꯒ ꯁꯨꯝꯕ ꯊꯕꯛꯁꯦ ꯊꯣꯛꯇꯅꯕꯒꯤꯗꯃꯛꯇꯁꯨ ꯔꯤꯝꯁꯀꯤ ꯑꯣꯏꯔꯕ, ꯔꯤꯝꯁꯀꯤ ꯗꯤꯔꯦꯛꯇꯔ ꯂꯩꯔꯤ, ꯃꯦꯗꯤꯀꯦꯜ ꯁꯨꯄꯔꯤꯟꯇꯦꯟꯗꯦꯟ ꯂꯩꯔꯤ, ꯃꯊꯪ ꯃꯊꯪꯒꯤ ꯃꯣꯏꯒꯤ ꯍꯦꯗ ꯑꯣꯐ ꯗꯤꯄꯥꯔꯠꯃꯦꯟ ꯂꯩꯔꯤꯀꯣ, ꯃꯌꯥꯝ ꯄꯨꯝꯅꯃꯛꯁꯦ ꯃꯔꯤ ꯂꯩꯅꯕꯁꯤꯡꯁꯤꯅ ꯑꯩꯈꯣꯏꯅ ꯐꯖꯅ ꯑꯩꯈꯣꯏꯒꯤ ꯌꯦꯡꯁꯤꯟꯕꯤꯒꯗꯕꯅꯤ꯫ ꯍꯧꯖꯤꯛ ꯌꯦꯡꯉꯨ, ꯀꯩꯅꯣꯗ ꯑꯩꯈꯣꯏꯒꯤ ꯇꯨꯔꯤꯖꯝꯒꯤ ꯁꯦꯛꯇꯔꯗ, ꯑꯩꯈꯣꯏꯒꯤ ꯃꯦꯗꯤꯀꯦꯜ ꯇꯨꯔꯤꯖꯝꯗ ꯑꯩꯈꯣꯏꯒꯤ ꯃꯅꯤꯄꯨꯔꯁꯦ ꯌꯥꯝꯅ ꯑꯩꯈꯣꯏꯒꯤ ꯃꯃꯤꯡ ꯆꯠꯄ ꯑꯣꯏꯔꯛꯏꯅꯦꯕ꯫ ꯁꯤ ꯃ꯭ꯌꯥꯟꯃꯥꯔꯗꯒꯤ, ꯑꯗꯒꯤ ꯕꯪꯒ꯭ꯂꯥꯗꯦꯁꯇꯒꯤ, ꯑꯇꯩ ꯃꯌꯥꯝ ꯄꯨꯝꯅꯃꯛꯀꯤ ꯂꯥꯛꯑꯒ ꯑꯩꯈꯣꯏ ꯃꯅꯤꯄꯨꯔꯗ ꯂꯥꯌꯦꯡꯕꯒꯤ ꯍꯧꯔꯛꯏꯅꯦꯕ꯫ ꯑꯗꯨꯅ ꯍꯧꯖꯤꯛ ꯑꯗꯨꯅ ꯑꯐꯕ ꯕꯥꯕꯤꯅꯥ ꯍꯣꯁꯄꯤꯇꯥꯜ, ꯑꯗꯒꯤ ꯁꯤꯖ ꯍꯣꯁꯄꯤꯇꯥꯜ, ꯑꯗꯒꯤ ꯂꯩꯗꯅꯀꯣ, ꯔꯥꯖ ꯃꯦꯗꯤꯁꯤꯇꯤ, ꯑꯗꯨ ꯑꯗꯥ ꯑꯥꯗꯔꯁ ꯂꯣꯏ ꯂꯩꯔꯤꯅꯦꯀꯣ꯫ ꯑꯗꯒꯤ ꯁꯤ ꯂꯩꯔꯤꯕ ꯃꯇꯝꯁꯤꯗ ꯑꯩꯈꯣꯏ ꯃꯣꯏꯁꯨ ꯐꯖꯅ ꯂꯥꯌꯦꯡꯉꯤ꯫ ꯑꯗꯨ ꯄ꯭ꯔꯥꯏꯚꯦꯠ ꯍꯥꯏꯕꯁꯤꯅꯗꯤ ꯃꯤꯒꯤ ꯏ ꯆꯨꯞꯄꯤ ꯍꯥꯏꯕ ꯅꯠꯇꯕ, ꯈꯤꯇꯪ ꯒꯣꯔꯃꯦꯟ ꯍꯣꯁꯄꯤꯇꯥꯜꯗꯒꯤ ꯌꯦꯡꯕꯗꯒꯤꯗꯤ ꯃꯣꯏꯅ ꯁꯦꯟ ꯆꯪꯕꯅꯤꯅ, ꯍꯟꯗꯛꯁꯤꯗꯤ ꯂꯥꯏꯔꯕ ꯂꯥꯟ ꯊꯣꯛꯑꯕ ꯂꯩꯕꯥꯛ ꯑꯣꯏꯔꯕ, ꯁꯦꯟ ꯊꯨꯝ ꯊꯣꯛꯇ꯭ꯔꯕꯅꯤꯅ ꯑꯅꯥ ꯂꯥꯏꯌꯦꯡꯁꯤ ꯌꯥꯝ ꯁꯥꯊꯤꯅ ꯋꯥꯏꯑꯦꯕ꯫ ꯑꯗꯨꯅ ꯒꯚꯔꯟꯃꯦꯟꯒꯤ ꯑꯣꯏꯕ ꯍꯣꯁꯄꯤꯇꯥꯜ, ꯉꯔꯥꯡꯃꯛꯇꯗ ꯌꯦꯡꯉꯨ, ꯖꯦꯅꯤꯝꯁ ꯍꯣꯁꯄꯤꯇꯥꯜꯒꯤ ꯏꯁꯤꯡ ꯍꯟꯗꯛ ꯑꯅꯤꯔꯛ ꯑꯍꯨꯝꯂꯛ ꯊꯨꯝꯃꯦ꯫ ꯊꯨꯝꯕꯗꯒꯤ ꯖꯦꯅꯤꯝꯁ ꯍꯣꯁꯄꯤꯇꯥꯜꯒꯤ ꯑꯅꯥꯕ ꯂꯧꯗ꯭ꯔꯦ꯫ ꯑꯅꯥꯕ ꯂꯧꯗ ꯀꯥꯏ ꯆꯠꯀꯅꯤ? ꯔꯤꯝꯁ ꯂꯥꯛꯀꯗꯕꯅꯤ, ꯄ꯭ꯔꯥꯏꯚꯦꯠ ꯍꯣꯁꯄꯤꯇꯥꯜ ꯂꯥꯛꯀꯗꯕꯅꯤ꯫ ꯁꯨꯃꯥꯏꯅ ꯑꯩꯈꯣꯏꯒꯤ ꯇ꯭ꯔꯥꯟꯁꯤꯠ ꯄꯦꯔꯣꯗ ꯆꯠꯂꯤꯁꯤꯅ ꯑꯋꯥꯕꯒꯤ ꯃꯇꯝꯁꯤꯗ ꯑꯩꯈꯣꯏꯅ ꯐꯖꯅ ꯌꯦꯡꯕꯤꯒꯗꯕꯅꯦꯕ꯫ ꯑꯗꯨꯒ ꯂꯩꯀꯥꯏ, ꯑꯗꯒꯤ ꯂꯩꯉꯥꯛꯀꯤ ꯑꯣꯏꯔꯕ ꯑꯩꯈꯣꯏꯒꯤ PR ꯒꯚꯔꯟꯃꯦꯟꯒꯤ ꯑꯣꯏꯔꯁꯨ ꯃꯦꯗꯤꯀꯦꯜ ꯁꯦꯛꯇꯔꯁꯤꯗ ꯁꯤ ꯏꯁꯤꯡ ꯆꯥꯎꯔꯦꯀꯣ, ꯌꯦꯡꯐꯝ ꯂꯩꯇ꯭ꯔꯦꯀꯣ, ꯑꯃꯗ ꯁꯤ ꯇꯧꯔꯦꯀꯣ꯫ ꯑꯗꯨꯅꯗꯤ ꯃꯁꯤꯒꯤ ꯃꯔꯤ ꯂꯩꯅꯕ ꯄꯥꯏꯔꯤꯕ ꯃꯌꯥꯝ ꯄꯨꯝꯅꯃꯛꯇꯨꯅ ꯃꯌꯥꯝꯁꯤ ꯐꯖꯅ ꯑꯩꯈꯣꯏ ꯌꯦꯡꯅꯕ, ꯇꯧꯅꯕ ꯈꯣꯠꯅꯕ ꯍꯥꯏꯕꯁꯤ ꯑꯗꯨꯝ ꯑꯩꯈꯣꯏꯒꯤ ꯆꯦꯛꯁꯤꯟꯒꯗꯕꯅꯦꯕ꯫ ꯑꯃꯔꯣꯝꯗ ꯑꯩꯅ ꯊꯝꯖꯅꯤꯡꯕ ꯑꯃꯅ ꯍꯥꯏꯖꯍꯧꯒꯦ꯫ ꯃꯅꯤꯄꯨꯔꯒꯤ ꯂꯩꯉꯥꯛꯀꯤ ꯃꯈꯥꯗ ꯑꯩꯈꯣꯏꯒꯤ ꯍꯦꯜꯊ ꯑꯦꯟ ꯀꯣ, ꯐꯦꯃꯤꯂꯤ, ꯑꯩꯈꯣꯏꯒꯤ ꯀꯩꯅꯣ, ꯃꯦꯗꯤꯀꯦꯜ ꯗꯤꯄꯥꯔꯠꯃꯦꯟꯒꯤ ꯃꯈꯥꯗ ꯃꯅꯤꯄꯨꯔꯗ ꯂꯩꯔꯤꯕ ꯄ꯭ꯔꯥꯏꯃꯥꯔꯤ ꯍꯦꯜꯊ ꯁꯦꯟꯇꯔ, ꯑꯗꯒꯤ sub centre, community health centre, ꯂꯣꯏꯅ ꯂꯩꯔꯤꯕ ꯃꯌꯥꯝ ꯄꯨꯝꯅꯃꯛꯁꯤꯡ ꯑꯁꯦ ꯀꯔꯝꯕ ꯐꯤꯕꯝꯗ ꯂꯩꯔꯤ ꯍꯥꯏꯗꯨ ꯌꯦꯡꯕꯤꯌꯨꯕ꯫ ꯍꯣꯁꯄꯤꯇꯥꯜ ꯑꯃ ꯑꯣꯏꯕꯒꯤ ꯏꯟꯐ꯭ꯔꯥꯁ꯭ꯇ꯭ꯔꯛꯆꯔ ꯋꯥꯠꯄ, ꯗꯥꯛꯇꯔ ꯋꯥꯠꯄ, ꯅꯔꯁ ꯋꯥꯠꯄ, ꯑꯗꯒꯤ ꯈꯨꯠꯂꯥꯏ ꯅꯨꯡꯂꯥꯏ ꯋꯥꯠꯄ, ꯂꯣꯏꯅ ꯂꯥꯏꯌꯦꯡꯕꯁꯤ ꯑꯩꯈꯣꯏ ꯐꯪꯗꯦꯕ꯫ ꯑꯗꯣ ꯀꯅꯥꯒꯤ ꯃꯤꯃꯥꯡꯗꯅꯣ? ꯍꯥꯏꯔꯤꯕ ꯗꯥꯛꯇꯔ ꯁꯪ ꯂꯩꯔꯤꯕ ꯃꯌꯥꯝ ꯄꯨꯝꯅꯃꯛꯇꯣ MLA ꯑꯃꯃꯝꯒꯤ ꯃꯥꯒꯤ ꯃꯃꯥꯡ ꯂꯣꯏ ꯂꯩꯔꯤꯅꯦꯕ꯫ ꯑꯗꯣ ꯈꯤꯇꯪ ꯆꯤꯡꯗꯒꯤ ꯍꯥꯏꯗꯣꯛꯈꯤꯕ ꯑꯃꯗ ꯑꯉꯥꯡ ꯎꯅꯔꯦꯌꯦ, ꯁꯣꯛꯑꯦ ꯍꯥꯏꯔꯀꯥꯟꯗ ꯂꯥꯏꯌꯦꯡꯕ ꯂꯩꯇꯗꯅ ꯑꯩꯈꯣꯏꯒꯤ ꯁꯝꯗ ꯄꯨꯔꯀꯥꯟꯗ ꯎꯔꯤꯗꯨꯗꯤ ꯁꯝ ꯁꯥꯔꯒ ꯁꯝꯗ ꯄꯨꯔꯛꯏꯅꯦꯕ꯫ ꯂꯝꯕꯤ ꯊꯣꯡ ꯐꯠꯇꯕ ꯑꯗꯨ ꯍꯣꯁꯄꯤꯇꯥꯜ ꯄꯨꯔꯛꯏꯅꯦꯕꯀꯣ꯫ ꯑꯗꯨꯝꯕ ꯍꯣꯁꯄꯤꯇꯥꯜ ꯌꯧꯔꯒ ꯐꯖꯅ ꯌꯦꯡꯕꯤꯗ꯭ꯔꯒꯗꯤ ꯀꯃꯥꯏꯅ ꯇꯧꯒꯗꯒꯦꯕ? ꯑꯗꯨꯅ ꯑꯩ ꯑꯔꯣꯏꯕꯗ ꯍꯥꯏꯕꯗꯤ ꯁꯤꯒꯤ ꯅꯩꯅꯕꯒꯤꯁꯤꯗ ꯔꯤꯝꯁ ꯍꯣꯁꯄꯤꯇꯥꯜꯒꯤ ꯁꯨꯃꯥꯏꯅ ꯊꯣꯛꯏꯕꯁꯤꯒꯤ ꯃꯇꯥꯡꯗ ꯃꯁꯤ ꯃꯔꯥꯏꯕꯛꯀꯤꯅꯤ ꯍꯥꯏꯕꯗꯤ ꯑꯣꯏꯔꯝꯕ ꯌꯥꯏ꯫ ꯑꯗꯨ ꯃꯔꯥꯏꯕꯛꯀꯤꯅꯤ ꯍꯥꯏꯕꯗꯨꯗꯗꯤ ꯉꯔꯥꯡ ꯑꯉꯥꯡ ꯎꯅꯕꯗ ꯂꯩꯈꯤꯗ꯭ꯔꯕ ꯏꯃꯨꯡꯗꯨꯒꯤ ꯑꯣꯏꯔꯤꯕ ꯐꯝꯁꯦꯟꯅꯔꯤꯕꯀꯣ, ꯃꯥꯒꯤ ꯑꯣꯏꯔꯤꯕ ꯃꯌꯥꯝꯗꯨꯅꯗꯤ ꯃꯃꯤꯠꯀꯤ ꯃꯄꯤ ꯇꯥꯏꯌꯦꯕ꯫ ꯃꯣꯏꯅ ꯍꯥꯏꯌꯦꯕ, "ꯑꯩꯒꯤ ꯏꯆꯦꯗꯣ, ꯑꯩꯒꯤ ꯏꯆꯥꯗꯣ, ꯑꯩ ꯂꯣꯏꯅꯕꯤꯗꯣ ꯁꯨꯃꯥꯏꯅ ꯁꯤ ꯇꯧꯕꯅꯤ, ꯁꯨꯃꯥꯏꯅ ꯇꯧꯕꯁꯤ ꯀꯟꯕꯤꯌꯨꯅ, ꯁꯨꯃꯥꯏꯅ ꯌꯦꯡꯕꯤꯌꯨꯅ ꯍꯥꯏꯕꯅꯤ, ꯃꯇꯝ ꯆꯥꯅ ꯌꯦꯡꯕꯤꯗꯦ, ꯁꯤ ꯇꯧꯗꯦ, ꯌꯦꯡꯕꯤꯗꯦ, ꯑꯗꯨꯒꯤ ꯂꯩꯈꯤꯗꯕꯅꯤ" ꯍꯥꯏꯅ ꯃꯣꯏꯅ ꯑꯗꯨꯗꯒꯤ ꯋꯥꯀꯠ ꯃꯤꯐꯝ ꯐꯝꯃꯒ ꯃꯤꯃꯥꯡꯗ ꯍꯦꯛ ꯊꯣꯛꯑꯒ ꯍꯦꯛꯇ ꯂꯥꯎꯅꯤꯡꯕ꯭ꯔꯕ? ꯂꯥꯟꯗꯕ ꯃꯤ ꯑꯃ ꯑꯩ ꯂꯥꯜꯂꯦ ꯀꯥꯏꯅ ꯍꯦꯛꯇ ꯍꯥꯏꯅꯤꯡꯕ꯭ꯔꯕ? ꯍꯥꯏꯗꯤ ꯇꯥꯕꯤꯅꯕꯅꯦ ꯑꯩꯁꯦ꯫ ꯀ꯭ꯔꯤꯌꯦꯇꯔ ꯇꯥꯏꯕꯪ ꯁꯦꯝꯕ ꯃꯄꯨꯗꯕꯨ ꯂꯥꯎꯔꯦ ꯍꯧꯖꯤꯛꯇꯤ꯫ ꯂꯩꯉꯥꯛ ꯃꯄꯨꯗꯤ ꯇꯥꯗ꯭ꯔꯁꯨ ꯇꯥꯏꯕꯪ ꯁꯦꯝꯕ ꯃꯄꯨ ꯅꯣꯏꯅ ꯃꯁꯤꯒꯤ ꯃꯇꯦꯡ ꯄꯥꯡꯕꯤꯌꯨ, ꯃꯔꯩꯕꯥꯛ ꯃꯥꯡꯍꯟꯕ ꯃꯊꯨꯞ ꯃꯁꯛ ꯈꯪꯗꯕꯁꯤꯅ ꯃꯣꯏꯗ ꯆꯩꯔꯥꯛ ꯄꯤꯕꯤꯔꯨꯀꯣꯅ ꯍꯥꯏꯕꯒꯤ ꯑꯗꯨꯗ ꯑꯣꯏꯅ ꯂꯥꯎꯕꯒꯤ ꯂꯥꯛꯑꯦꯕꯀꯣ꯫ ꯑꯗꯨꯅꯅꯤ ꯑꯩꯅ ꯍꯥꯏꯖꯔꯤꯁꯤꯅꯤ꯫ ꯑꯗꯨꯅ ꯄꯦꯟꯗꯦ ꯍꯥꯏꯔꯒꯁꯨ ꯗꯥꯛꯇꯔꯗ ꯇꯥꯏꯅꯕꯗꯤꯀꯣ, ꯇꯧꯕ ꯊꯨꯒꯥꯏ ꯈꯣꯠꯀꯥꯏꯕ ꯇꯧꯕ ꯂꯩꯗꯅꯀꯣ, ꯃꯣꯕ ꯀꯜꯆꯔ ꯀꯩꯀꯩꯀꯣ, ꯃꯣꯕ ꯂꯤꯟꯆꯤꯡꯒꯨꯝꯕ ꯇꯧꯒꯨꯝꯁꯤ꯫ ꯑꯗꯨꯀꯥꯟꯗ ꯂꯥꯎꯔꯤꯕ ꯈꯣꯠꯂꯤꯕ ꯃꯌꯥꯝ ꯄꯨꯝꯅꯃꯛꯁꯤ ꯄꯦꯟꯗꯕꯅꯤ, ꯑꯁꯨꯝꯕ ꯇꯧꯕꯤꯔꯕꯒꯤ ꯂꯥꯎꯕꯅꯤ, ꯇꯧꯐꯝ ꯊꯣꯛꯄꯅꯤ, ꯑꯩꯈꯣꯏꯒꯤꯗꯤ ꯇꯥꯅꯕ ꯂꯥꯎꯐꯝ ꯊꯣꯛꯄꯅꯤ꯫ ꯑꯗꯨꯅ ꯃꯁꯤ ꯑꯁꯣꯏꯕꯁꯤꯡ ꯑꯁꯦ ꯍꯣꯁꯄꯤꯇꯥꯜꯒꯤ ꯑꯣꯊꯣꯔꯤꯇꯤ ꯗꯥꯏꯔꯦꯛꯇꯔ ꯂꯩꯔꯤ ꯍꯥꯏꯗꯣ, ꯃꯦꯗꯤꯀꯦꯜ ꯁꯨꯄꯔꯤꯟꯇꯦꯟꯗꯦꯟ ꯂꯩꯔꯤ, ꯍꯦꯗ ꯑꯣꯐ ꯗꯤꯄꯥꯔꯠꯃꯦꯟ ꯃꯌꯥꯝ ꯑꯃ ꯂꯣꯏ ꯂꯩꯔꯤꯕꯅꯤ꯫ ꯀꯃꯥꯏꯅ ꯊꯣꯛꯈꯤꯕꯅꯣ ꯍꯥꯏꯕꯗꯣ ꯊꯣꯛꯑꯀꯥꯟꯗ ꯀꯔꯤꯒꯨꯝꯕ ꯆꯦꯟꯊꯔꯝ ꯇꯥꯔꯒꯗꯤ ꯑꯥꯏꯟ ꯆꯠꯄ ꯂꯩꯕꯥꯛꯅꯤꯅꯀꯣ, ꯑꯥꯏꯟꯒꯤ ꯃꯇꯨꯡ ꯏꯟꯅ ꯃꯣꯏ ꯆꯩꯔꯥꯛ ꯄꯤꯅꯕ ꯇꯧꯁꯤ꯫ ꯑꯗꯣ ꯍꯣꯁꯄꯤꯇꯥꯜ ꯄꯨꯝꯅꯃꯛꯁꯦ ꯐꯖꯅ ꯑꯅꯥ ꯂꯥꯏꯌꯦꯡꯕꯒꯤ ꯇꯤꯞ ꯇꯣꯞ ꯐꯖꯅ ꯊꯝꯗꯅ ꯈꯣꯠ ꯇꯧꯅꯕ ꯇꯧꯁꯤ꯫ ꯑꯗꯨ ꯑꯃꯨꯛ ꯈꯣꯠꯂꯝꯅꯤꯀꯣ꯫ ꯑꯗꯨꯅꯤ ꯑꯉꯥꯡ ꯑꯣꯏꯔꯤꯉꯩ ꯃꯇꯝ, ꯑꯩꯈꯣꯏ ꯑꯉꯥꯡ ꯃꯇꯝꯗ ꯑꯩꯈꯣꯏꯒꯤ ꯏꯃꯥ ꯏꯕꯦꯟꯁꯤꯡꯅ ꯍꯣꯁꯄꯤꯇꯥꯜ ꯃꯄꯥꯟ ꯌꯧꯔ ꯈꯣꯏꯔꯝꯃꯤꯕꯅꯤ꯫ ꯄꯩꯁꯥ ꯀꯠꯂꯒ ꯑꯃꯨꯛ ꯍꯟꯅ ꯆꯪꯁꯤꯜꯂꯛꯇꯕꯅ ꯖꯦꯜ ꯃꯃꯥꯡ ꯐꯥꯎꯕ ꯖꯦꯜ ꯃꯃꯥꯡꯗ ꯈꯣꯏꯔꯝꯃꯤꯅꯤ꯫ ꯄꯨꯂꯤꯁ ꯁ꯭ꯇꯦꯁꯟ ꯃꯃꯥꯡ ꯈꯣꯏꯔꯝꯃꯤꯅꯤ꯫ ꯑꯃꯨꯛꯇ ꯅꯣꯏꯗ ꯑꯃꯨꯛꯇ ꯆꯪꯖꯗꯕ ꯑꯣꯏꯒꯦꯀꯣ ꯍꯥꯏꯅꯀꯣ꯫ ꯀꯩꯁꯨ ꯆꯪꯅꯤꯡꯕ ꯂꯥꯏꯅꯤꯡꯕ ꯅꯠꯇꯦꯕ꯫ ꯑꯗꯨꯅ ꯐꯖꯅ ꯌꯦꯡꯕꯤꯌꯨ, ꯐꯖꯅ ꯌꯦꯡꯕꯤꯌꯨ, ꯐꯖꯅ ꯇꯧꯕꯤꯌꯨ꯫ ꯑꯗꯨ ꯅꯠꯇ꯭ꯔꯒꯅ ꯁꯨꯝꯕꯒꯤ ꯋꯥꯁꯤ ꯁꯨꯝ ꯇꯥꯔꯒꯗꯤ ꯗꯥꯛꯇꯔ ꯑꯃꯁꯨꯡ ꯃꯌꯥꯝꯁꯤꯒ ꯑꯩꯈꯣꯏꯒꯤ ꯅꯛꯅꯕꯒꯤ ꯃꯔꯤꯁꯤ ꯂꯩꯔꯛꯇꯕꯒꯤ ꯃꯑꯣꯡꯗ ꯂꯥꯛꯄꯁꯨ ꯑꯐꯕ ꯅꯠꯇꯦ꯫ ꯑꯗꯨꯅ ꯃꯁꯤ ꯁꯝꯖꯟꯅꯕ ꯍꯣꯠꯅꯁꯤ꯫ ꯑꯗꯨ ꯃꯔꯤ ꯂꯩꯅꯕ ꯗꯤꯄꯥꯔꯠꯃꯦꯟꯅ ꯍꯌꯦꯡꯁꯦ ꯃꯥꯏ ꯂꯣꯏꯖꯔꯅꯤ ꯋꯥꯊꯣꯛꯇꯣ꯫ ꯑꯗꯨ ꯇꯨꯃꯤꯟ ꯂꯩꯖꯒꯅꯤ ꯍꯥꯏꯕ ꯈꯟꯕꯤꯒꯅꯨ꯫ ꯑꯗꯨ ꯃꯁꯤꯗ ꯏꯟꯀ꯭ꯋꯥꯔꯤ ꯆꯠꯊꯗꯅ ꯀꯩꯗꯧꯕ ꯇꯧꯕ ꯇꯧꯔꯒꯅꯦ, ꯑꯗꯨ ꯑꯁꯣꯏꯕꯗꯨ ꯄꯨꯊꯣꯛꯑꯒ ꯑꯁꯣꯏꯕꯗꯨꯗꯤ ꯑꯥꯏꯟꯒꯤ ꯃꯇꯨꯡ ꯏꯟꯅ ꯆꯩꯔꯥꯛ ꯄꯤꯅꯕ ꯇꯧꯁꯤ꯫ ꯊꯝꯖꯒꯦ꯫